ꯏꯄꯦꯛ ꯇꯤꯚꯤ ꯅ꯭ꯌꯨꯁꯅ ꯑꯗꯣꯝꯕꯨ ꯇꯔꯥꯝꯅ ꯑꯣꯛꯆꯔꯤ꯫ ꯁꯣꯛ 2025 ꯏꯪ ꯅꯤꯡꯊꯧꯀꯥꯕ ꯅꯨꯃꯤꯠ ꯅꯨꯡꯊꯤꯜꯒꯤ ꯄꯨꯡ 3 ꯇꯥꯕ ꯃꯇꯝꯗ ꯂꯤꯂꯣꯡ ꯑꯇꯧꯈꯣꯡ ꯃꯃꯥꯡ ꯂꯩꯀꯥꯏ Youth and Social Development Organizationꯒꯤ ꯁꯪꯂꯦꯟꯗ ꯇꯨꯔꯦꯜ ꯑꯍꯟꯕꯤ ꯑꯇꯧꯈꯣꯡ ꯒ꯭ꯔꯥꯝ ꯄꯟꯆꯥꯌꯠ ꯑꯦꯔꯤꯌꯥꯒꯤ ꯑꯀꯣꯏꯕꯗ ꯂꯩꯔꯤꯕ ꯀ꯭ꯂꯕ ꯑꯣꯔꯒꯅꯥꯏꯖꯦꯁꯟꯁꯤꯡꯒꯤ ꯑꯣꯏꯕ ꯑꯄꯨꯟꯕ ꯃꯤꯐꯝ ꯑꯃ ꯄꯥꯡꯊꯣꯛꯈꯤ꯫ ꯃꯤꯐꯝ ꯑꯁꯤꯗ ꯃꯔꯨꯑꯣꯏꯅ ꯃꯣꯍꯝꯃꯗ ꯑꯖꯃꯜꯎꯗꯤꯟ, ꯁꯟ ꯑꯣꯐ ꯍꯥꯖꯤ ꯖꯃꯤꯔꯨꯗꯤꯟꯕꯨ ꯃꯦꯗꯤꯌꯥ ꯈꯔꯗ ꯅꯣꯔꯠ ꯏꯁꯇ ꯑꯣꯄꯔꯦꯠ ꯇꯧꯕ ꯒꯥꯔꯤ ꯍꯨꯔꯥꯟꯕ ꯒꯦꯡ ꯈꯨꯄꯨ ꯑꯃ ꯒꯥꯔꯤꯁꯤꯡꯒ ꯂꯣꯏꯅꯅ ꯐꯥꯒꯠꯈ꯭ꯔꯦ ꯍꯥꯏꯅ ꯐꯣꯇꯣꯒ ꯀꯣꯟꯅꯅ ꯐꯣꯡꯂꯛꯄ ꯑꯗꯨꯒꯤ ꯃꯇꯥꯡꯗ ꯏꯂꯦꯛꯇ꯭ꯔꯣꯅꯤꯛꯁ ꯑꯃꯗꯤ ꯄ꯭ꯔꯤꯟꯠ ꯃꯦꯗꯤꯌꯥꯁꯤꯡꯒꯤ ꯃꯥꯡꯗ ꯋꯥꯐꯝ ꯈꯔ ꯊꯝꯖꯔꯤ꯫ ꯃꯔꯨꯑꯣꯏꯅ ꯃꯣꯍꯝꯃꯗ ꯑꯖꯃꯜꯎꯗꯤꯟ ꯇꯥꯡ 22 ꯊꯥ 2 ꯁꯣꯛ 2025 ꯊꯥꯡꯖ ꯅꯨꯃꯤꯠ ꯆꯥꯎꯔꯥꯛꯅ ꯅꯨꯡꯊꯤꯜꯒꯤ ꯄꯨꯡ 1:30ꯃꯨꯛ ꯇꯥꯕ ꯃꯇꯝ ꯑꯗꯨꯋꯥꯏꯗ ꯃꯍꯥꯛꯅ ꯊꯕꯛ ꯇꯧꯕ ICRC DIC ꯂꯤꯂꯣꯡ ꯕꯖꯥꯔꯗ ꯑꯊꯨꯕꯒꯤ ꯊꯕꯛ ꯑꯃꯈꯛ ꯆꯠꯄ ꯃꯇꯝꯗ ꯍꯥꯟꯅꯅ ꯃꯐꯝꯗꯨꯗ ꯆꯦꯛ ꯇꯧꯔꯒ ꯂꯩꯔꯝꯕ ꯑꯦꯟ ꯁꯗꯥꯅꯟꯗ ꯁꯤꯡ, DSP CDOꯅ ꯂꯨꯆꯤꯡꯕ ꯇꯤꯝ ꯑꯃꯅ ꯃꯍꯥꯛꯀꯤ ꯒꯥꯔꯤꯒꯤ ꯆꯦ ꯌꯥꯎꯗꯦ ꯍꯥꯏꯗꯨꯅ ꯃꯍꯥꯛꯄꯨ ꯐꯥꯖꯤꯟꯗꯨꯅ ꯍꯥꯏꯗꯤ ꯂꯤꯂꯣꯡ ꯄꯨꯂꯤꯁ ꯁ꯭ꯇꯦꯁꯟꯗ ꯄꯨꯡ 2ꯒꯤ ꯑꯗꯨꯋꯥꯏꯗ ꯄꯨꯁꯤꯜꯂꯒ ꯊꯝꯃꯤ꯫ ꯃꯇꯝꯁꯤꯗ ꯃꯍꯥꯛꯀꯤ ꯐꯦꯃꯤꯂꯤꯅ ꯄꯥꯎ ꯐꯪꯂꯛꯄꯗꯒꯤ ꯃꯍꯥꯛꯀꯤ ꯃꯔꯤ ꯂꯩꯅꯕ ꯒꯥꯔꯤꯒꯤ ꯆꯦ ꯆꯥꯡ ꯗꯣꯀꯨꯃꯦꯟꯠꯁꯤꯡ ꯑꯗꯨ ꯍꯥꯏꯔꯤꯕ ꯂꯤꯂꯣꯡ ꯄꯨꯂꯤꯁ ꯁ꯭ꯇꯦꯁꯟ ꯑꯁꯤꯗ ꯄꯨꯔꯒ ꯁꯕꯃꯤꯠ ꯇꯧꯏ, ꯍꯥꯏꯔꯤꯕ ꯑꯦꯟ ꯁꯗꯥꯅꯟꯗ ꯁꯤꯡ DSP ꯑꯁꯤꯗ꯫ ꯑꯗꯨꯕꯨ ꯃꯍꯥꯛꯅ ꯚꯦꯔꯤꯐꯥꯏ ꯇꯧꯕ ꯉꯝꯗꯦ, SPꯅ ꯚꯦꯔꯤꯐꯥꯏ ꯇꯧꯒꯗꯕꯅꯤ ꯍꯥꯏꯗꯨꯅ ꯋꯥꯐꯝꯁꯦ ꯍꯥꯏꯔꯛꯇꯨꯅ ꯍꯥꯏꯗꯤ ꯃꯍꯥꯛꯄꯨ ꯑꯦꯛꯁꯦꯞ ꯇꯧꯕꯤꯗꯅ ꯑꯍꯤꯡꯗꯣ ꯑꯃ ꯂꯩꯈꯤ꯫ ꯅꯣꯡꯉꯥꯜꯂꯒ ꯃꯍꯥꯛꯄꯨ ꯀꯣꯔꯠꯇ ꯍꯥꯏꯗꯤ ꯀꯩꯅꯣ, FIR ꯑꯃ ꯂꯧꯈꯠꯂꯕ ꯃꯇꯨꯡꯗ ꯃꯍꯥꯛꯄꯨ ꯀꯣꯔꯠꯇ ꯄꯨꯊꯣꯛꯈ꯭ꯔꯦ꯫ ꯀꯣꯔꯠꯇ ꯄꯨꯊꯣꯛꯄ ꯃꯇꯝꯗ ꯍꯥꯏꯗꯤ ꯃꯍꯥꯛꯄꯨ ꯍꯥꯏꯔꯤꯕ ꯑꯣꯅꯔꯦꯕꯜ ꯀꯣꯔꯠꯅꯁꯨ ꯕꯦꯜ ꯄꯤꯕꯤꯔꯛꯈ꯭ꯔꯦ꯫ ꯑꯗꯨꯒꯤ ꯃꯇꯨꯡ ꯅꯣꯡꯉꯥꯜꯂꯒ ꯏꯈꯪ ꯈꯪꯍꯧꯗꯅ ꯍꯥꯏꯔꯤꯕ ꯆꯦꯐꯣꯡ ꯍꯥꯏꯕꯗꯤ ꯄꯥꯎ ꯆꯦ ꯈꯔꯗ ꯍꯥꯏꯔꯤꯕ ꯑꯖꯃꯜꯎꯗꯤꯟ ꯑꯁꯤ ꯍꯥꯏꯔꯤꯕ ꯒꯥꯔꯤ ꯍꯨꯔꯥꯟꯕ ꯒꯦꯡ ꯈꯨꯄꯨ ꯑꯁꯤꯒꯤ ꯒꯤ ꯀꯩꯅꯣꯅꯤ ꯍꯥꯏꯗꯅ ꯃꯍꯥꯛꯄꯨ ꯒꯥꯔꯤ ꯈꯔꯒ ꯂꯣꯏꯅꯅ ꯐꯥꯔꯦ ꯍꯥꯏꯗꯅ ꯃꯦꯗꯤꯌꯥꯒꯤ ꯀꯩꯅꯣꯁꯤꯡ ꯂꯥꯛꯈ꯭ꯔꯦ, ꯍꯥꯏꯔꯤꯕ ꯄꯥꯎꯆꯦ ꯈꯔꯗ꯫ ꯃꯗꯨꯕꯨ ꯉꯁꯤ ꯇꯨꯔꯦꯜ ꯑꯍꯟꯕꯤ ꯑꯇꯧꯈꯝ ꯒ꯭ꯔꯥꯝ ꯄꯟꯆꯥꯌꯠꯀꯤ ꯑꯦꯔꯤꯌꯥꯗ ꯂꯩꯔꯤꯕ, ꯍꯥꯏꯗꯤ ꯀ꯭ꯂꯕ ꯑꯣꯔꯒꯅꯥꯏꯖꯦꯁꯟꯁꯤꯡꯒꯤ ꯃꯤꯍꯨꯠꯁꯤꯡꯅ ꯍꯥꯏꯔꯤꯕ ꯋꯥꯐꯝ ꯑꯗꯨ ꯑꯩꯈꯣꯏ ꯌꯥꯅꯤꯡꯗꯦ, ꯃꯗꯨꯕꯨ ꯀꯟꯗꯦꯝ ꯇꯧꯏ꯫ ꯍꯥꯏꯔꯤꯕ ꯑꯖꯃꯜꯂꯨꯗꯤꯟ, ꯍꯥꯏꯔꯤꯕ ꯒꯦꯡ ꯈꯨꯄꯨ, ꯍꯥꯏꯕꯗꯤ ꯒꯥꯔꯤ ꯍꯨꯔꯥꯟꯕ ꯑꯁꯤꯒ ꯀꯔꯤꯒꯨꯝꯕ ꯍꯤꯔꯝ ꯑꯃ ꯐꯥꯎꯒꯤ ꯃꯔꯤ ꯂꯩꯅꯗꯦ ꯍꯥꯏꯗꯅ ꯃꯦꯗꯤꯌꯥꯒꯤ ꯃꯥꯡꯗ ꯊꯝꯖꯔꯤ꯫ ꯑꯗꯨꯒ ꯂꯣꯏꯅꯅ ꯍꯥꯏꯔꯤꯕ ꯏꯀꯥꯏ ꯈꯨꯝꯅꯖꯔꯤꯕ ꯑꯩꯈꯣꯏꯒꯤ ꯊꯧꯕꯥꯜꯒꯤ SP ꯑꯃꯗꯤ ꯃꯅꯤꯄꯨꯔꯒꯤ ꯒꯚꯔꯟꯃꯦꯟ ꯑꯣꯊꯣꯔꯤꯇꯤꯅ ꯑꯦꯟꯇꯤ ꯁꯣꯁꯤꯌꯦꯜ ꯑꯣꯏꯕ, ꯍꯥꯏꯕꯗꯤ ꯍꯨꯔꯥꯟꯕ ꯅꯠꯇ꯭ꯔꯒ ꯗ꯭ꯔꯒꯀꯤ ꯇꯣꯉꯥꯟ ꯇꯣꯉꯥꯟꯕ ꯑꯦꯟꯇꯤ ꯁꯣꯁꯤꯌꯦꯜ ꯑꯣꯏꯕ ꯑꯦꯂꯤꯃꯦꯟꯠꯁꯤꯡꯒꯤ ꯊꯕꯛ ꯊꯧꯔꯝꯁꯤꯡ ꯊꯤꯡꯅꯅꯕꯒꯤꯗꯃꯛꯇ ꯃꯗꯨꯕꯨ ꯐꯥꯕ ꯄꯨꯟꯕꯅ ꯇꯧꯕ ꯆꯪꯁꯤꯜꯂꯛꯄ ꯃꯤꯀꯨꯞꯇ ꯍꯥꯏꯔꯤꯕ ꯇꯨꯔꯦꯜ ꯑꯍꯟꯕꯤ ꯑꯇꯧꯈꯝ ꯒ꯭ꯔꯥꯝ ꯄꯟꯆꯥꯌꯠ ꯑꯦꯔꯤꯌꯥꯗ ꯂꯩꯔꯤꯕ ꯀ꯭ꯂꯕ ꯑꯣꯔꯒꯅꯥꯏꯖꯦꯁꯟꯁꯤꯡ ꯑꯁꯤꯅ welcome ꯇꯧꯏ, ꯂꯣꯏꯅꯅ ꯁꯄꯣꯔꯠ ꯇꯧꯒꯅꯤ꯫ ꯍꯥꯏꯔꯤꯕ ꯑꯁꯤ ꯑꯩꯈꯣꯏꯅ, ꯑꯗꯨꯒ ꯂꯣꯏꯅꯅ ꯍꯥꯏꯔꯤꯕ ꯃꯤꯁꯛꯁꯤꯡ ꯑꯁꯤ ꯐꯥꯕ ꯃꯇꯝꯗ ꯐꯖꯅ ꯏꯟꯀ꯭ꯋꯥꯏꯔꯤ ꯇꯧꯕꯤꯔꯒ, ꯐꯖꯅ ꯁ꯭ꯇꯗꯤ ꯇꯧꯕꯤꯔꯒ, ꯍꯥꯏꯔꯤꯕ ꯆꯦꯟꯅꯔꯤꯕꯁꯤꯡꯗꯣ ꯑꯥꯏꯟꯒꯤ ꯑꯣꯏꯕ ꯃꯇꯤꯛ ꯆꯥꯕ ꯆꯩꯔꯥꯛ ꯄꯤꯕ ꯃꯇꯝꯗ ꯑꯩꯈꯣꯏꯅ ꯁꯄꯣꯔꯠ ꯇꯧꯒꯅꯤ꯫ ꯑꯗꯨꯒ ꯂꯣꯏꯅꯅ ꯑꯁꯤꯒꯨꯝꯕ ꯃꯔꯥꯜ ꯂꯩꯇꯕ ꯑꯖꯃꯜꯂꯨꯗꯤꯟꯗ ꯊꯪꯖꯤꯜꯂꯛꯏꯕ, ꯍꯥꯏꯗꯤ ꯑꯖꯃꯜꯂꯨꯗꯤꯟꯒꯨꯝꯕ ꯂꯥꯟꯖꯗꯕ ꯑꯃꯗ, ꯍꯥꯏꯗꯤ ꯁꯤꯍꯩꯗꯕ, ꯍꯥꯏꯗꯤ ꯑꯥꯏꯟꯅꯁꯨ ꯌꯥꯗꯕ, ꯑꯗꯨꯒ ꯑꯩꯈꯣꯏ ꯃꯤꯌꯥꯝꯅꯁꯨ ꯄꯥꯝꯗꯕ ꯑꯁꯤꯒꯨꯝꯕ, ꯍꯥꯏꯗꯤ ꯁꯤꯖꯤꯜꯂꯛꯄ ꯃꯔꯥꯜꯁꯤ ꯑꯃꯗꯤ ꯑꯩꯈꯣꯏꯅ ꯇꯨꯡ ꯀꯣꯏꯅꯁꯨ ꯑꯩꯈꯣꯏꯅ ꯁꯄꯣꯔꯠ ꯇꯧꯖꯔꯣꯏ꯫ ꯑꯗꯨꯒ ꯂꯣꯏꯅꯅ ꯅꯥꯀꯜ ꯑꯃꯗꯅ ꯍꯥꯏꯔꯤꯕ ꯅꯣꯔꯠ ꯏꯁꯀꯤ ꯃꯐꯝ ꯈꯔꯗꯒꯤ ꯍꯥꯏꯗꯤ ꯐꯥꯒꯠꯈꯤꯕ ꯑꯩꯈꯣꯏꯒꯤ ꯒꯥꯔꯤ ꯐꯣꯔꯆꯨꯅꯔ ꯑꯍꯨꯝ, ꯑꯗꯨꯒ ꯂꯣꯏꯅꯅ ꯃꯍꯤꯟꯗ꯭ꯔꯥ ꯊꯥꯔ ꯑꯃ ꯑꯃꯗꯤ ꯇꯥꯇꯥ ꯁꯐꯥꯔꯤ, ꯍꯥꯏꯔꯤꯕ ꯒꯥꯔꯤꯁꯤꯡ ꯑꯁꯤꯁꯨ ꯃꯈꯣꯏꯒꯤ ꯃꯆꯤꯟꯗꯒꯤ, ꯍꯥꯏꯕꯗꯤ ꯋꯥꯍꯪ ꯄꯥꯎꯍꯪ ꯇꯧꯕꯗꯒꯤ ꯐꯥꯒꯠꯄ ꯉꯝꯈꯤꯕꯅꯤ ꯍꯥꯏꯕ ꯋꯥꯐꯝꯁꯤꯃꯁꯨ ꯀꯟꯗꯦꯝ ꯇꯧꯏ꯫ ꯇꯁꯦꯡꯅꯅ ꯍꯥꯏꯔꯤꯕ ꯍꯤꯔꯝ ꯑꯁꯤꯗ ꯑꯖꯃꯜꯂꯨꯗꯤꯟꯒ ꯀꯔꯤꯒꯨꯝꯕ ꯃꯔꯤ ꯑꯃꯐꯥꯎ ꯂꯩꯅꯗꯦ ꯍꯥꯏꯕ ꯋꯥꯐꯝꯁꯤꯃꯁꯨ ꯃꯦꯗꯤꯌꯥꯒꯤ ꯃꯥꯡꯗ ꯊꯝꯖꯔꯤ꯫ ꯑꯗꯨꯒ ꯀꯔꯤꯒꯨꯝꯕ ꯑꯁꯤꯒꯨꯝꯕ ꯃꯔꯥꯜ ꯂꯩꯇꯕꯗ ꯌꯨꯝꯐꯝ ꯌꯥꯎꯗꯕ ꯃꯔꯥꯜ ꯑꯃ ꯑꯖꯃꯜꯂꯨꯗꯤꯟꯗ ꯊꯪꯖꯤꯜꯂꯛꯏꯕꯁꯦ ꯑꯊꯨꯕ ꯃꯇꯝꯗ ꯃꯔꯤ ꯂꯩꯅꯕ ꯑꯣꯊꯣꯔꯤꯇꯤꯅ, ꯍꯥꯏꯗꯤ ꯄ꯭ꯔꯤꯟꯠ ꯃꯦꯗꯤꯌꯥꯒꯤ ꯈꯨꯠꯊꯥꯡꯗ ꯁꯦꯡꯗꯣꯛꯄꯤꯔꯛꯀꯗꯕꯅꯤ ꯍꯥꯏꯗꯅ ꯉꯁꯤ ꯇꯨꯔꯦꯜ ꯑꯍꯟꯕꯤ ꯑꯇꯧꯈꯣꯡ GPꯒꯤ ꯑꯦꯔꯤꯌꯥꯒꯤ ꯀ꯭ꯂꯕ ꯑꯣꯔꯒꯅꯥꯏꯖꯦꯁꯟꯁꯤꯡꯒꯤ ꯃꯥꯏꯀꯩꯗꯒꯤ ꯊꯝꯖꯔꯤ꯫ Hello everyone, it is Ipak TV News, a news networking channel dedicated to the cause of human rights.